ꯏꯄꯥꯅ ꯂꯥꯟꯗꯕ ꯅꯪꯕꯨ ꯋꯥꯔꯧꯗꯕ ꯑꯁꯦꯡꯕꯃꯛꯇ ꯑꯣꯏꯔꯕꯗꯤ ꯅꯪ ꯅꯆꯥꯅꯨꯄꯥꯅ ꯄꯣꯛꯀꯣ ꯄꯥꯕꯨꯡ ꯃꯊꯪꯗꯗꯤ ꯅꯨꯄꯤ ꯑꯣꯏꯅ ꯄꯣꯛꯆꯒꯦꯀꯣ ꯑꯩ ꯉꯁꯤꯗꯤ ꯈꯪꯉꯦ ꯅꯨꯡꯁꯤꯕꯁꯦ ꯐꯥꯒꯤ ꯌꯥꯔꯝꯗ꯭ꯔꯦ ꯐꯤꯜꯝ ꯑꯁꯤꯕꯨ ꯌꯦꯡꯕꯤꯅꯤꯡꯕ ꯏꯆꯤꯜ ꯏꯅꯥꯎꯁꯤꯡꯅ ꯃꯆꯨ ꯍꯣꯜ ꯁꯃꯨꯔꯧ ꯕꯖꯥꯔꯗ ꯂꯩꯕꯤꯔꯛꯇꯨꯅ ꯐꯤꯜꯝ ꯑꯁꯤꯕꯨ ꯁꯨꯡꯁꯣꯏ ꯁꯣꯏꯗꯅ ꯃꯤꯠꯌꯦꯡ ꯇꯥꯕꯤꯌꯨ ꯑꯇꯣꯞꯄꯅ ꯆꯦꯛ ꯇꯧꯔꯛꯑꯗꯤꯅꯦ ꯑꯩꯒꯤ ꯃꯤꯡ ꯄꯜꯂꯨ BDF ꯇꯣꯟꯗꯥꯡꯒꯤ ꯊꯧꯅꯥ ꯂꯣꯏ ꯈꯪꯕꯅꯤ ꯅꯪꯁꯨ ꯈꯪꯉꯝꯃꯅꯤꯗ BDF ꯇꯣꯟꯗꯥꯡ ꯍꯦ ꯆꯨꯝ ꯉꯥꯡꯅꯧ ꯐꯩꯔꯛꯀꯅꯨ ꯑꯔꯦꯝꯕꯗꯅꯦ ꯇꯧꯔꯛꯀꯅꯤꯀꯣ ꯙꯥꯂꯨꯌꯨꯝꯕ ꯅꯨꯡꯉꯥꯏꯇꯕ ꯀꯩꯝ ꯈꯜꯂꯨꯔꯅꯨ ꯂꯥꯏꯕꯛꯇ ꯇꯝꯃꯛꯄꯅꯦ ꯈꯟꯗꯣꯛ ꯁꯦ ꯈꯨꯗꯩꯁꯨ ꯍꯣꯡꯗꯣꯛ ꯑꯗꯣ ꯅꯣꯏ ꯄꯥꯕꯗ ꯂꯨꯍꯣꯡꯕꯁꯦ ꯈꯔ ꯊꯨꯅ ꯂꯨꯍꯣꯡꯕꯤꯅꯕ ꯆꯥ ꯊꯛꯅꯕ ꯀꯩꯅꯣ ꯈꯔ ꯄꯤꯔꯁꯤꯔꯥ ꯅꯠꯇ꯭ꯔꯒ ꯑꯃꯨꯛ ꯆꯦꯜꯂꯁꯦ ꯉꯥꯏꯈꯣꯍꯦ ꯑꯩ ꯑꯩꯈꯣꯏ ꯃꯥꯗ ꯀꯞꯁꯟꯅꯕ꯭ꯔꯥ ꯀꯩꯅꯣꯝ ꯇꯧꯔꯒ ꯑꯝꯇ ꯍꯥꯏꯔ ꯌꯦꯡꯈꯤꯒꯦꯕ ꯈꯠꯅꯤꯡꯗꯨꯅ ꯈꯠꯄꯁꯨ ꯅꯠꯇꯦ ꯂꯥꯡꯅꯤꯡꯗꯨꯅ ꯂꯥꯡꯕꯁꯨ ꯅꯠꯇꯦ ꯂꯩꯔꯥꯡꯅ ꯅꯪꯉꯣꯟꯗ ꯄꯤꯕ ꯅꯨꯡꯁꯤꯕꯗꯨꯗꯤ ꯅꯪꯅ ꯌꯥꯔꯗꯤ ꯑꯩꯁꯨ ꯂꯣꯏꯅ ꯄꯤꯕ ꯉꯝꯃꯤꯅ ꯅꯨꯃꯤꯠ ꯑꯁꯤꯃꯛꯇꯗ ꯂꯝꯐꯦꯜ ꯁꯅꯥ ꯀꯩꯊꯦꯜꯗ ꯂꯩꯕ ꯁꯪꯀꯔ ꯇꯣꯀꯤ ꯁꯤꯅꯦꯃꯥ ꯍꯣꯜꯗ ꯍꯥꯏꯔꯤꯕ ꯐꯤꯜꯝ ꯑꯁꯤꯃꯛ ꯅꯨꯃꯤꯗꯥꯡ ꯋꯥꯏꯔꯝ ꯄꯨꯡ 5ꯗꯒꯤ ꯍꯧꯔꯒ ꯁꯣ 2ꯒꯤ ꯑꯣꯏꯕ ꯄ꯭ꯔꯤꯃꯤꯌꯔ ꯁꯣ ꯎꯠꯆꯒꯅꯤ ꯀꯣꯏꯕ ꯆꯠꯃꯤꯟꯅꯕ ꯅꯨꯄꯥꯗꯨꯗ ꯆꯦꯜꯂꯁꯦꯅ ꯍꯥꯏꯔꯨꯕꯅꯦ ꯑꯗꯨ ꯌꯥꯔꯛꯇ꯭ꯔꯦꯕ ꯅꯪꯉꯣꯟꯗ ꯑꯣꯏꯅ ꯆꯦꯟ ꯇꯥꯔꯦꯕ ꯑꯩ ꯀꯩꯅꯣ ꯍꯦ ꯀꯩꯅꯣ ꯏꯌꯦꯕꯣ ꯑꯩ ꯆꯤꯡꯅꯩꯔꯣ ꯅꯪꯁꯦ ꯊꯥꯖꯗ꯭ꯔꯒ ꯋꯥꯁꯧꯔꯣ ꯑꯩ ꯊꯥꯖꯗ꯭ꯔꯒ ꯍꯣꯁꯄꯤꯇꯥꯜ ꯆꯦꯛꯑꯞ ꯇꯧꯁꯤꯔꯥ ꯑꯝꯇ ꯉꯥꯏꯈꯣꯁꯦ ꯉꯥꯏꯈꯣꯕ ꯑꯝꯇ ꯅꯪ ꯑꯉꯧꯕꯔꯣ ꯉꯥꯡꯕꯔꯣ ꯀꯩꯕ ꯌꯨ ꯀꯥꯂꯩ ꯍꯦ ꯑꯉꯧꯕ ꯀꯩꯅꯣ ꯅꯪ ꯉꯥꯡꯉꯤꯗꯣ ꯌꯦ ꯉꯥꯎꯗꯕ ꯅꯪꯗꯤ ꯂꯩꯁꯥꯔꯤꯉꯩꯗ ꯀꯌꯥꯔꯛ ꯆꯦꯜꯂꯛꯏ ꯅꯪꯗꯤ ꯑꯩꯒꯤꯗꯃꯛ ꯁꯤꯕ ꯉꯝꯒꯗ꯭ꯔꯥ ꯍꯥꯏꯌꯨꯅꯦ ꯅꯪ ꯑꯩꯕꯨ ꯅꯨꯡꯁꯤꯗꯕ꯭ꯔꯣ ꯅꯨꯡꯁꯤꯗꯦ ꯅꯪꯕꯨ ꯅꯨꯡꯁꯤꯕꯒꯤ ꯋꯥꯈꯜ ꯑꯩꯉꯣꯟꯗ ꯅꯣꯡꯃꯇ ꯐꯥꯎꯈꯤꯕ ꯂꯩꯇꯦ ꯍꯦ ꯀꯩꯅꯣ ꯀꯩꯗꯣ ꯑꯩ ꯏꯆꯥꯒꯤ ꯃꯀꯣꯛꯇ ꯏꯁꯤꯡꯒ ꯍꯩꯖꯤꯜꯂꯗꯅ ꯃꯃꯥꯏ ꯂꯩꯁꯤ ꯈꯪꯗ꯭ꯔꯅ ꯐꯤꯜꯝ ꯑꯁꯤꯒꯤ ꯆꯦꯔꯤꯇꯤ ꯁꯣ ꯀꯥꯞꯄꯤꯅꯤꯡꯕ ꯏꯆꯤꯜ ꯏꯅꯥꯎꯁꯤꯡꯅ ꯃꯈꯥꯗ ꯄꯤꯖꯔꯤꯕ ꯅꯝꯕꯔꯁꯤꯡ ꯑꯁꯤꯗ ꯀꯟꯇꯦꯛ ꯇꯧꯕꯤꯔꯛꯎ ꯆꯥꯎꯈꯠꯇꯕꯤ ꯍꯧꯖꯤꯛ ꯃꯇꯝꯗꯕꯨ ꯑꯃꯈꯛ ꯀꯣꯏꯔꯒ ꯌꯥꯒꯗ꯭ꯔꯣ ꯅꯨꯄꯥ ꯍꯥꯏꯁꯤꯗꯤꯅꯦ 20-30 ꯀꯣꯏꯁꯜꯂꯒ ꯁꯦꯜ ꯄꯥꯏꯕ ꯑꯃ ꯇꯥꯛ ꯐꯥꯍꯧꯒꯗꯕ Hey, nupina lamela adine utupan paigane. Pop sandagadam. ꯉꯥꯏꯈꯣ ꯌꯥꯅꯕ ꯑꯃ ꯄꯣꯔꯛꯈꯤꯁꯦꯕ ꯀꯩꯅꯣ ꯄꯣꯔꯛꯇꯣꯏꯁꯤꯕꯣ? ꯂꯨꯌꯨꯝꯕꯁꯦ ꯀꯅꯥꯅ ꯀꯣꯏꯁꯦ ꯍꯥꯏꯅꯣꯕ ꯑꯁ ꯌꯥꯔꯦꯍꯦ ꯑꯩꯅ ꯀꯣꯏꯔ ꯂꯣꯏꯗꯨꯕꯣ ꯑꯗꯨꯕꯨ ꯅꯠꯇ꯭ꯔꯒꯅ ꯁꯤ ꯂꯝꯄꯥꯛꯁꯤꯗ ꯍꯥꯏꯐꯦꯠꯇꯪ ꯐꯨꯗꯠꯅꯔꯒ ꯑꯗꯨꯗ ꯉꯝꯃꯛꯄꯗꯨꯅ ꯀꯣꯏꯊꯠꯅꯖꯦ ꯍꯥꯏꯕ꯭ꯔꯣ ꯅꯪꯅ ꯑꯩꯒꯤ ꯋꯥꯈꯜ ꯈꯟꯗꯨꯅ ꯂꯩꯕꯗꯤ ꯌꯥꯔꯣꯏ ꯃꯔꯝꯗꯤ ꯑꯩ ꯅꯪꯕꯨ ꯅꯨꯡꯁꯤꯗꯦ ꯍꯩꯃꯥ ꯄꯨꯂꯤꯁ ꯅꯦꯃꯦ ꯅꯪꯕꯨ ꯁꯦꯜ ꯂꯧꯕ ꯌꯥꯅꯤꯃꯦ ꯑꯁꯤꯗꯒꯤ ꯍꯩꯃꯥ ꯑꯣ ꯗꯥꯝꯆꯥ Oh, how? ꯃꯁꯛꯁꯤꯡꯁꯤꯒ ꯂꯧꯖꯥꯎꯕꯤ ꯃꯥꯟꯒꯩ ꯍꯦ ꯎꯠꯇꯤꯡ ꯃꯥꯟꯕ ꯅꯪ ꯐꯥꯔ ꯂꯧ ꯉꯝꯕ ꯃꯤꯅꯤꯀꯣ ꯑꯩꯁꯦ ꯉꯁꯤ ꯁꯥꯎꯅꯤꯡꯉꯛꯇꯅꯅꯦ ꯒꯥꯔꯤ ꯃꯌꯥꯏꯁꯤꯗ ꯒꯤꯠ ꯂꯥꯎ ꯅꯝꯖꯜꯂ ꯄꯨꯈꯤꯅꯤ ꯐꯤꯜꯝ ꯑꯁꯤꯒꯤ ꯆꯦꯔꯤꯇꯤ ꯁꯣ ꯀꯥꯞꯄꯤꯅꯤꯡꯕ ꯏꯆꯤꯜ ꯏꯅꯥꯎꯁꯤꯡꯅ ꯃꯈꯥꯗ ꯄꯤꯖꯔꯤꯕ ꯅꯝꯕꯔꯁꯤꯡ ꯑꯁꯤꯗ ꯀꯟꯇꯦꯛ ꯇꯧꯕꯤꯔꯛꯎ ꯀꯟꯗꯣꯝꯗꯒꯤ ꯆꯪꯂꯛꯂꯤꯕ ꯊꯃꯣꯏꯗ ꯅꯪꯕꯨ ꯅꯃꯥ ꯅꯄꯥꯅ ꯏꯀꯥꯏꯕ ꯍꯥꯏꯕꯗꯨꯕꯨ ꯃꯆꯦꯠ ꯑꯃ ꯐꯥꯎꯕ ꯇꯝꯕꯤꯔꯛꯇꯕ꯭ꯔꯥ ꯄꯥꯕꯨꯡ ꯁꯥꯅꯕꯨ ꯏꯀꯥꯏꯕ ꯈꯪꯒꯗ꯭ꯔꯣ ꯑꯩꯅ ꯍꯥꯏꯁꯦ ꯅꯅꯥꯗꯣ ꯇꯥꯗ꯭ꯔꯣ ꯂꯥꯛꯑꯣꯗꯤ ꯂꯥꯛꯑꯣ ꯉꯁꯤ ꯑꯩꯅ ꯉꯁꯤ ꯅꯪꯅꯤꯅꯦ ꯍꯥꯏꯁꯦ ꯄꯨꯝꯅꯃꯛ ꯑꯩ ꯈꯥꯡꯕ ꯉꯝꯒꯅꯤ ꯑꯗꯨꯕꯨ ꯏꯁꯨꯡ ꯏꯃꯥꯟꯅꯕꯤ ꯀꯅꯥꯒꯤ ꯃꯄꯨ ꯑꯣꯏꯈꯤꯕꯗꯤ ꯀꯔꯝꯕ ꯅꯨꯄꯤ ꯑꯣꯏꯕꯤꯅ ꯈꯥꯡꯕ ꯉꯝꯒꯅꯤ